ꯑꯍꯥꯟꯕꯃꯛꯇꯗ ꯈ꯭ꯋꯥꯏ ꯃꯌꯥꯝꯕꯨ ꯃꯅꯤꯄꯨꯔꯤ ꯋꯥꯔꯤꯒꯤ ꯂꯩꯀꯣꯜꯒꯤ ꯆꯦꯅꯦꯜꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯋꯥꯔꯤ ꯃꯆꯥ ꯍꯦꯛ ꯍꯦꯛ ꯂꯥꯟꯊꯣꯛꯆꯔꯝꯕꯗꯨ ꯉꯁꯤꯒꯤ ꯑꯣꯏꯅ ꯗ꯭ꯔꯃꯥ ꯑꯃ ꯂꯥꯟꯊꯣꯛꯆꯔꯤ꯫ ꯗ꯭ꯔꯃꯥ ꯑꯁꯤꯒꯤ ꯃꯃꯤꯡꯅ ꯏꯅꯝꯃ꯫ ꯗ꯭ꯔꯃꯥ ꯑꯁꯤꯒꯤ ꯑꯏꯕꯅ ꯔꯥꯀꯦꯁ ꯅꯥꯎꯔꯦꯝꯅꯤ꯫ ꯃꯔꯛ ꯑꯃꯗꯅ ꯋꯥꯔꯤ ꯃꯆꯥꯁꯨ ꯑꯗꯨꯃꯛ ꯂꯥꯟꯊꯣꯛꯆꯔꯛꯀꯦ, ꯃꯔꯛ ꯑꯃꯗꯅ ꯁꯩꯔꯦꯡꯁꯨ ꯑꯗꯨꯃꯛ ꯂꯥꯟꯊꯣꯛꯆꯔꯛꯀꯦ꯫ ꯍꯧꯖꯤꯛ ꯃꯌꯥꯝ ꯄꯨꯟꯅ ꯗ꯭ꯔꯃꯥ ꯑꯁꯤ ꯇꯥꯃꯤꯟꯅꯔꯁꯤ꯫ ꯗ꯭ꯔꯃꯥ ꯑꯁꯤꯒꯤ ꯃꯃꯤꯡꯅ ꯏꯅꯝꯃ꯫ ꯑꯍꯥꯟꯕ ꯇꯥꯡꯀꯛ ꯎꯠꯄ꯫ ꯃꯐꯝ ꯃꯇꯝ: ꯊꯥꯏꯅꯒꯤ ꯌꯨꯝꯖꯥꯎ ꯑꯃꯒꯤ ꯃꯅꯨꯡ꯫ ꯐꯃꯨꯡ ꯑꯃ ꯊꯥꯏ꯫ ꯐꯃꯥꯡꯗ ꯎꯄꯥꯛꯀꯤ ꯑꯃꯟꯕ ꯇꯦꯕꯜ ꯑꯃ ꯂꯩ꯫ ꯇꯦꯕꯜꯒꯤ ꯃꯊꯛꯇ ꯏꯁꯤꯡ ꯌꯥꯎꯕ ꯈꯨꯖꯥꯏ ꯑꯃ ꯂꯩ꯫ ꯑꯍꯥꯡꯕ ꯒ꯭ꯂꯥꯁ ꯑꯃ ꯂꯩ꯫ ꯀꯜꯄꯅꯥꯒꯤ ꯃꯃꯥ ꯑꯅꯤꯇꯥ ꯃꯁꯥ ꯉꯝꯗꯗꯨꯅ ꯐꯃꯨꯡꯗ ꯅꯥꯍꯦꯗꯨꯅ ꯍꯤꯞꯂꯤ꯫ ꯃꯆꯥꯅꯨꯄꯤ ꯀꯜꯄꯅꯥꯅ ꯁꯦꯕꯥ ꯇꯧꯏ꯫ ꯑꯅꯤꯇꯥꯅ ꯁꯣꯔ ꯁꯥꯡꯅ ꯍꯣꯟꯗꯨꯅ, "ꯕꯦꯝꯃ, ꯁꯦ ꯁꯦ, ꯈꯣꯡꯁꯦ ꯌꯥꯝꯅ ꯏꯪꯉꯤ, ꯐꯤ ꯑꯊꯥꯕꯗꯣ ꯑꯃꯨꯛꯇ ꯆꯤꯡꯈꯠꯂꯛꯎ꯫" ꯀꯜꯄꯅꯥꯅ ꯆꯤꯡꯈꯠꯇꯨꯅ, "ꯏꯃꯥ, ꯌꯥꯔꯕ꯭ꯔꯥ?" ꯑꯅꯤꯇꯥꯅ, "ꯌꯥꯔꯦ, ꯌꯥꯔꯦ꯫ ꯕꯦꯝꯃ, ꯅꯪ ꯑꯩꯒꯤ ꯁꯦꯕꯥꯗ ꯋꯥꯔꯦꯗꯣ꯫" ꯀꯜꯄꯅꯥꯅ, "ꯀꯔꯤꯅꯣ, ꯏꯃꯥꯒꯤ ꯁꯦꯕꯥ ꯇꯧꯕꯗꯕꯨ ꯀꯔꯤꯒꯤ ꯋꯥꯗꯣꯏꯅꯣ? ꯋꯥꯗꯦꯗ ꯏꯃꯥ꯫ ꯑꯩꯗꯤ ꯄꯣꯛꯄꯒꯤ ꯃꯍꯩ ꯌꯥꯜꯂꯕꯅꯤ꯫ ꯁꯪꯁꯥꯔꯁꯤꯗ ꯃꯃꯥꯒꯤ ꯁꯦꯕꯥ ꯇꯧꯕ ꯐꯪꯂꯕꯗꯤ ꯆꯪꯅ ꯁꯣꯔꯒ ꯀꯥꯕꯅꯤ ꯍꯥꯏꯅꯔꯤꯗꯨꯗꯤ꯫" ꯑꯅꯤꯇꯥꯅ ꯀꯞꯇꯨꯅ, "ꯕꯦꯝꯃ, ꯏꯃꯥ ꯄꯦꯜꯂꯦ꯫ ꯏꯆꯥꯒꯤ ꯁꯦꯕꯥꯁꯦ ꯐꯪꯂꯕꯅꯤꯅ ꯏꯃꯥ ꯁꯤꯈ꯭ꯔꯕꯁꯨ꯫" ꯀꯜꯄꯅꯥꯅ ꯃꯔꯛ ꯊꯠꯅ, "ꯏꯃꯥ, ꯀꯔꯤꯅꯣ ꯍꯥꯏꯗꯨꯕꯣ?" ꯀꯞꯄꯤ, "ꯏꯃꯥ, ꯏꯃꯥꯅ ꯆꯠꯈ꯭ꯔꯕꯗꯤ ꯅꯆꯥꯗꯤ ꯀꯅꯥꯒ ꯂꯩꯍꯧꯒꯅꯤ? ꯏꯃꯥ, ꯅꯪ ꯆꯠꯈꯤꯒꯅꯨ꯫ ꯅꯪ ꯆꯠꯈꯤꯕ ꯌꯥꯔꯣꯏꯅꯦ ꯏꯃꯥ꯫ ꯏꯃꯥ, ꯅꯆꯥ ꯏꯊꯟꯇ ꯂꯩꯍꯧꯕ ꯉꯝꯂꯣꯏꯅꯦ ꯏꯃꯥ꯫" ꯑꯅꯤꯇꯥꯅ ꯀꯞꯄ ꯇꯣꯛꯏ, ꯊꯦꯝꯖꯤꯜꯂꯛꯏ, "ꯏꯃꯥꯒꯤ ꯏꯕꯦꯝꯃ, ꯑꯩ ꯆꯠꯂꯣꯏꯅꯦ꯫ ꯀꯔꯤꯒꯤ ꯏꯆꯥꯕꯨ ꯍꯨꯟꯗꯣꯛꯇꯨꯅ ꯆꯠꯇꯣꯏꯅꯣ? ꯀꯞꯀꯅꯨ, ꯅꯪꯅ ꯀꯞꯂꯕꯗꯤ ꯏꯃꯥꯒꯤ ꯊꯃꯣꯏ ꯄꯨꯕ ꯉꯝꯗꯦꯅꯦ꯫" ꯂꯣꯛ ꯀꯟꯅ ꯀꯟꯅ ꯈꯨꯔꯛꯏ꯫ ꯀꯜꯄꯅꯥꯅ, ꯀꯞꯄ ꯂꯦꯞꯄꯤ꯫ ꯏꯃꯥ, ꯁꯦ, ꯇꯞꯅ, ꯍꯣꯏ, ꯍꯣꯏ, ꯁꯦ, ꯁꯣꯔꯗꯣ ꯁꯥꯡꯅ ꯁꯥꯡꯅ ꯑꯃꯨꯛꯇ ꯍꯣꯜꯂꯨꯁꯦ꯫ ꯑꯅꯤꯇꯥꯅ ꯋꯥꯈꯜ ꯁꯣꯟꯊꯅ, ꯏꯕꯦꯝꯃ, ꯏꯃꯥ ꯌꯥꯝꯅ ꯋꯥꯔꯦ, ꯉꯥꯏꯍꯥꯛꯇ ꯄꯣꯊꯥꯒꯦ꯫ ꯀꯜꯄꯅꯥꯅ, ꯏꯃꯥ, ꯗꯣꯛꯇꯔꯅꯗꯤ ꯉꯁꯤ ꯅꯨꯃꯤꯗꯥꯡꯗꯒꯤ ꯆꯥꯛ ꯄꯤꯖꯔꯣ ꯍꯥꯏꯔꯝꯃꯤ꯫ ꯄꯣꯊꯥꯗ꯭ꯔꯤꯉꯩꯗ ꯆꯥꯛ ꯑꯁꯥꯕꯁꯦ ꯈꯖꯤꯛꯇ ꯆꯥꯈꯤꯁꯤ ꯍꯥꯏꯕꯕꯨ꯫ ꯑꯅꯤꯇꯥꯅ ꯌꯥꯝꯅ ꯍꯩꯅꯗꯅ, ꯆꯥꯅꯤꯡ ꯊꯛꯅꯤꯡꯕꯒ ꯑꯃꯠꯇ ꯐꯥꯎꯗꯦꯗ ꯏꯕꯦꯝꯃ꯫ ꯀꯜꯄꯅꯥꯅ, ꯑꯅꯥꯕ ꯍꯥꯏꯕꯁꯤꯗꯤ ꯑꯗꯨ ꯉꯥꯛꯇꯅꯤ ꯏꯃꯥ꯫ ꯆꯥꯅꯤꯡ ꯊꯛꯅꯤꯡꯗꯦ ꯍꯥꯏꯗꯨꯅ ꯀꯔꯤꯃꯠꯇ ꯆꯥꯗ꯭ꯔꯕꯗꯤ ꯍꯛꯆꯥꯡꯗꯤ ꯀꯔꯝꯅ ꯀꯟꯈꯠꯀꯅꯤ? ꯏꯃꯥ, ꯈꯔ ꯆꯥꯁꯤꯟꯁꯤ꯫ ꯇꯣꯔꯣꯕꯣꯠ ꯆꯝꯐꯨꯠꯁꯨ ꯌꯥꯎꯔꯤ꯫ ꯑꯅꯤꯇꯥꯅ ꯌꯥꯝꯅ ꯋꯥꯅ, ꯏꯕꯦꯝꯃ, ꯑꯩ ꯀꯔꯤꯃꯠꯇ ꯆꯥꯅꯤꯡꯗ꯭ꯔꯦ꯫ ꯏꯁꯤꯡꯗꯣ ꯈꯖꯤꯛꯇ ꯄꯤꯊꯛꯎ ꯏꯃꯥꯗ꯫ ꯀꯜꯄꯅꯥꯅ, ꯏꯃꯥ, ꯑꯩ ꯍꯣꯔꯂꯤꯛꯁ ꯑꯣꯏꯅ ꯁꯦꯝꯂꯛꯀꯦ꯫ ꯃꯁꯤ ꯊꯛꯂꯒ ꯍꯤꯗꯥꯛꯁꯤ ꯑꯃꯨꯛ ꯆꯥꯁꯤ꯫ ꯒꯤꯂꯥꯁꯇ ꯏꯁꯤꯡ ꯍꯩ, ꯍꯣꯔꯂꯤꯛꯁ ꯍꯥꯞꯇꯨꯅ ꯆꯥꯃꯁꯅ ꯑꯣꯠꯂꯤ꯫ ꯏꯃꯥ, ꯁꯦ, ꯌꯥꯗꯣ ꯈꯔꯒ꯫ ꯌꯥꯔꯦ, ꯌꯥꯔꯦ꯫ ꯑꯃꯨꯛ ꯑꯅꯤꯔꯛꯇꯪꯒ ꯏꯜꯂꯛꯈꯤꯒꯦ꯫ ꯑꯅꯤꯇꯥꯅ, ꯏꯕꯦꯝꯃ, ꯌꯥꯔꯦ, ꯌꯥꯔꯦ꯫ ꯅꯪꯕꯨ ꯆꯥꯛ ꯆꯥꯔꯕ꯭ꯔꯣ? ꯀꯜꯄꯅꯥꯅ, ꯆꯥꯗ꯭ꯔꯤ ꯏꯃꯥ꯫ ꯑꯅꯤꯇꯥꯅ, ꯆꯥꯊꯣꯛꯂꯨꯔꯣꯗꯅ꯫ ꯀꯜꯄꯅꯥꯅ, ꯏꯃꯥꯒꯤ ꯍꯤꯗꯥꯛꯁꯦ ꯆꯥꯕ ꯂꯣꯏꯔꯒ ꯇꯞꯅ ꯆꯥꯔꯒꯦ꯫ ꯑꯅꯤꯇꯥꯅ, ꯐꯔꯦ, ꯐꯔꯦ꯫ ꯅꯆꯦ ꯍꯜꯗꯤ ꯉꯁꯥꯏ ꯀꯌꯥꯝ ꯊꯦꯡꯅ ꯆꯠꯈꯤꯕ? ꯀꯜꯄꯅꯥꯅ, ꯄꯪꯊꯦꯡ ꯊꯦꯡꯈꯤꯗꯦꯗ ꯏꯃꯥ꯫ ꯑꯅꯤꯇꯥꯅ, ꯅꯪꯒꯤ ꯇꯥꯆꯧꯒ ꯅꯅꯝꯃꯒꯗꯤ ꯑꯩ ꯉꯝꯗꯗꯅ ꯂꯩ ꯍꯥꯏꯕꯗꯤ ꯈꯪꯈ꯭ꯔꯕ꯭ꯔꯥ? ꯀꯜꯄꯅꯥꯅ, ꯈꯪꯈ꯭ꯔꯕꯅꯤ꯫ ꯏꯅꯝꯃꯗꯤ ꯉꯁꯥꯏ ꯑꯃꯨꯛ ꯂꯥꯛꯇꯨꯅ ꯏꯃꯥꯒꯤ ꯍꯤꯗꯥꯛ ꯄꯤꯖꯔꯝꯂꯤꯕꯗꯨꯗꯤ꯫ ꯏꯃꯥ ꯒ꯭ꯌꯥꯟ ꯇꯥꯍꯧꯗ꯭ꯔꯕ꯭ꯔꯥ? ꯏꯃꯥ, ꯑꯩꯈꯣꯏ ꯏꯅꯝꯃꯗꯤ ꯌꯥꯝꯅ ꯐꯩꯗ꯫ ꯇꯥꯆꯧꯅ ꯃꯤꯔꯣꯟ ꯉꯥꯡꯗꯕꯁꯤꯗ ꯋꯥ ꯉꯥꯡꯕ ꯉꯝꯖꯗꯕꯒꯤ ꯋꯥꯅꯤ꯫ ꯑꯅꯤꯇꯥꯅ, ꯑꯣ, ꯑꯩꯗꯤ ꯒ꯭ꯌꯥꯟ ꯇꯥꯍꯧꯗ꯭ꯔꯦꯗꯅ꯫ ꯈꯪꯗꯦꯗ ꯏꯕꯦꯝꯃ, ꯅꯅꯝꯃꯅ ꯐꯅ ꯐꯔꯕꯁꯨ ꯏꯆꯥ ꯅꯨꯄꯥꯅ ꯃꯕꯨꯛ ꯐꯠꯇꯕꯅꯤꯅ ꯂꯩꯀꯥꯏꯅꯁꯨ ꯅꯅꯝꯃꯁꯦ ꯐꯠꯇꯦ ꯍꯥꯏꯗꯨꯅ ꯉꯥꯡꯅꯕꯤꯔꯦꯗꯣ꯫ ꯑꯩꯗꯤ ꯅꯅꯝꯃꯒꯤ ꯋꯥ ꯉꯥꯡꯖꯗꯕ ꯃꯇꯧꯁꯦ ꯑꯣꯟꯊꯣꯛꯅ ꯅꯨꯡꯁꯤꯖꯈ꯭ꯔꯦ꯫" ꯀꯜꯄꯅꯥꯅ, "ꯏꯃꯥ, ꯇꯞꯅ, ꯁꯣꯔꯗꯣ ꯆꯅꯤꯡ ꯇꯥꯅ ꯑꯃꯨꯛꯇ ꯍꯣꯜꯂꯨꯁꯦ꯫ ꯋꯥꯔꯤꯒ ꯍꯌꯦꯡ ꯅꯣꯡꯉꯥꯜꯂꯒ ꯁꯥꯟꯅꯔꯁꯤꯁꯦ꯫ ꯏꯃꯥꯁꯨ ꯄꯣꯊꯥꯅꯕ ꯍꯤꯗꯥꯛꯁꯦ ꯆꯥꯊꯣꯛꯅꯕ ꯇꯧꯔꯁꯤ꯫" ꯑꯅꯤꯇꯥ, "ꯏꯃꯥꯒꯤ ꯏꯕꯦꯝꯃ, ꯅꯆꯦ ꯁꯥꯟꯇꯤꯅ ꯅꯕꯨꯡ ꯑꯁꯤꯕꯨ ꯃꯤ ꯑꯣꯏꯅꯅꯕ ꯍꯣꯠꯅꯕꯗ ꯀꯌꯥꯗ ꯋꯥꯖꯔꯛꯈꯤꯕ꯫ ꯃꯥꯅ ꯃꯤ ꯑꯣꯏꯔꯒ ꯌꯦꯡꯁꯤꯟꯕꯤꯒꯗ꯭ꯔꯥ ꯍꯥꯏꯔꯒ, ꯏꯕꯦꯝꯃ, ꯏꯃꯥ ꯌꯥꯝꯅ ꯄꯦꯟꯗꯦ꯫" ꯀꯜꯄꯅꯥꯅ, "ꯏꯃꯥ, ꯇꯣꯛꯑꯁꯦ꯫ ꯏꯃꯥꯅ ꯋꯥꯈꯜꯗꯣ ꯄꯥꯈꯟꯅ ꯈꯟꯖꯤꯜꯂꯦ꯫ ꯀꯔꯤꯒꯤ ꯈꯟꯖꯤꯜꯂꯤꯕꯅꯣ? ꯍꯧꯖꯤꯛꯇꯤ ꯏꯃꯥꯁꯨ ꯏꯃꯥꯒꯤ ꯊꯣꯛꯄ, ꯇꯥꯆꯧꯁꯨ ꯇꯥꯆꯧꯒꯤ ꯊꯣꯛꯄ ꯂꯩꯅꯔꯦꯗꯅ꯫ ꯇꯥꯆꯧꯅ ꯍꯪꯅꯔꯣꯏꯁꯤ ꯍꯥꯏꯅꯔꯛꯂꯕ ꯅꯠꯇ꯭ꯔꯣ? ꯃꯁꯤꯗ ꯋꯥ ꯊꯣꯏꯅ ꯉꯥꯡꯅꯅꯕ ꯄꯥꯝꯗꯦ, ꯏꯃꯥ꯫ ꯑꯩꯁꯨ ꯇꯨꯝꯕ ꯆꯥꯕ ꯈꯪꯗꯕ ꯃꯈꯩ ꯏꯃꯥꯒꯤ ꯃꯇꯦꯡ ꯄꯥꯡꯂꯤꯗꯅ꯫ ꯍꯟꯗꯛ ꯏꯃꯥꯅ ꯅꯥꯔꯛꯂꯤꯕꯁꯤ ꯐꯅ ꯀꯨꯏꯔꯦꯗꯅ, ꯑꯩꯁꯨ ꯐꯤ ꯁꯥꯗ꯭ꯔꯦ꯫ ꯏꯃꯥꯁꯨ ꯊꯕꯛ ꯏꯪꯈꯥꯡ ꯁꯨ ꯅꯣꯝꯗ꯭ꯔꯦ꯫ ꯑꯩꯈꯣꯏꯁꯨ ꯁꯨꯛ ꯋꯥꯕ ꯊꯦꯡꯅꯈꯤꯕ꯭ꯔꯣ? ꯑꯩꯈꯣꯏꯅ ꯋꯥꯕꯁꯤꯗ ꯀꯔꯤꯃꯠꯇ ꯌꯦꯡꯂꯛꯇ꯭ꯔꯤꯕ ꯅꯆꯥꯁꯦ ꯅꯪꯒꯤ ꯅꯆꯥꯅꯨꯄꯥ ꯅꯠꯇꯦ, ꯏꯃꯥ꯫ ꯃꯥꯗꯤ ꯂꯝꯂꯥꯟꯕꯅꯦ, ꯂꯝꯂꯥꯟꯕ꯫" ꯑꯅꯤꯇꯥꯅ, "ꯃꯗꯨ ꯌꯥꯗꯦꯅꯦ, ꯏꯕꯦꯝꯃ꯫ ꯂꯩꯃꯤꯟꯅꯔꯒ ꯍꯪꯅꯗꯕ ꯍꯥꯏꯕꯁꯤꯕꯨ ꯀꯔꯝꯕ ꯙꯔꯃꯅꯣꯅꯦ? ꯃꯥꯅ ꯑꯩꯕꯨ ꯃꯃꯥꯅꯦ ꯍꯥꯏꯅ ꯎꯕ ꯉꯝꯗ꯭ꯔꯕꯁꯨ, ꯑꯩꯅꯗꯤ ꯃꯥꯕꯨ ꯏꯆꯥ ꯅꯠꯇꯦ ꯍꯥꯏꯅ ꯎꯕ ꯉꯝꯗꯦꯅꯦ, ꯏꯃꯥꯒꯤ ꯏꯕꯦꯝꯃ꯫" ꯀꯜꯄꯅꯥꯅ, "ꯏꯃꯥꯅ ꯑꯗꯨꯝꯅ ꯈꯜꯂꯕꯁꯨ, ꯅꯆꯥꯅꯨꯄꯥ ꯃꯁꯤꯝꯅꯗꯤ ꯑꯩꯈꯣꯏꯁꯦ ꯃꯤ ꯑꯣꯏꯅꯒ ꯎꯕꯤꯕ ꯖꯥꯠ ꯅꯠꯇꯦ꯫ ꯖꯪꯒꯜꯗ ꯂꯩꯕ ꯁꯥ ꯎꯆꯦꯛꯁꯤꯡꯅ ꯅꯣꯡꯃꯒꯤ ꯑꯐꯪ ꯑꯐꯪꯕ ꯊꯤꯗꯨꯅ ꯆꯥꯕ ꯁꯥ ꯎꯆꯦꯛꯀꯨꯝꯅ ꯎꯏꯅꯦ ꯏꯃꯥꯒꯤ ꯃꯃꯤꯠꯇ꯫ ꯏꯃꯥ, ꯇꯥꯆꯧꯒꯤ ꯋꯥꯁꯦ ꯁꯥꯟꯅꯔꯒꯨꯝꯁꯤ꯫ ꯑꯩ ꯇꯥꯆꯧ ꯍꯥꯏꯅꯐꯥꯎ ꯀꯧꯅꯤꯡꯗꯦ꯫" ꯑꯅꯤꯇꯥꯅ, "ꯎꯅꯤꯡꯕ ꯈꯟꯅꯤꯡꯕ ꯃꯈꯩ ꯈꯟꯖꯁꯅꯨ, ꯏꯆꯥꯁꯤꯗꯤ ꯂꯥꯟꯗ꯭ꯔꯒ ꯂꯣꯏꯔꯦ꯫ ꯃꯥꯅ ꯃꯃꯥꯗꯕꯨ ꯑꯗꯨꯝꯅ ꯀꯌꯥꯝ ꯀꯨꯏꯅ ꯌꯦꯡꯕ ꯉꯝꯒꯗꯒꯦꯅꯦ? ꯍꯌꯦꯡꯗ ꯉꯥꯏꯔꯦ, ꯏꯃꯥ ꯅꯆꯥ ꯂꯥꯟꯈ꯭ꯔꯦ, ꯅꯆꯥꯕꯨ ꯉꯥꯛꯄꯤꯌꯨ ꯍꯥꯏꯗꯨꯅ ꯃꯃꯤꯠꯇ ꯃꯄꯤ ꯆꯤꯟꯊꯔꯛꯀꯗꯕ?" ꯀꯜꯄꯅꯥꯅ, "ꯀꯗꯥꯏꯗꯒꯤ, ꯃꯪꯗ ꯐꯥꯎꯕ ꯑꯣꯏꯊꯣꯛꯂꯣꯏꯗꯕꯅꯤ꯫ ꯑꯁ ꯏꯃꯥ, ꯇꯥꯆꯧꯒꯤ ꯋꯥꯔꯤꯁꯦ ꯇꯣꯛꯂꯁꯦ꯫ ꯑꯩꯒꯤꯗꯤ ꯇꯥꯆꯧ ꯂꯩꯇꯦ ꯍꯥꯏꯅ ꯈꯜꯂꯕꯅꯤ꯫" ꯑꯅꯤꯇꯥꯅ, "ꯕꯦꯝꯃ, ꯅꯪ ꯅꯕꯨꯡꯗꯕꯨ ꯑꯗꯨꯝꯅ ꯌꯦꯡꯕ ꯍꯧꯅꯕ꯭ꯔꯣ? ꯐꯅ ꯐꯠꯇꯁꯅꯨ, ꯑꯣꯛꯇꯁꯅꯨ꯫ ꯃꯤꯒꯤ ꯃꯄꯣꯠ ꯍꯨꯔꯥꯟꯗꯨꯅ ꯗꯟꯗꯤ ꯐꯪꯂꯕꯁꯨ ꯃꯃꯥ ꯑꯃꯒꯤ ꯃꯐꯝꯗꯗꯤ ꯃꯍꯥꯛ ꯑꯗꯣ ꯊꯃꯣꯏꯒꯤ ꯃꯅꯤꯅꯤ꯫ ꯁꯪꯁꯥꯔꯁꯤꯗ ꯍꯤꯡꯂꯤꯕ ꯖꯤꯕ ꯄꯥꯟꯕ ꯄꯨꯝꯅꯃꯛ ꯃꯃꯥꯅ ꯃꯆꯥꯕꯨ ꯅꯨꯡꯁꯤꯕꯗꯒꯤ ꯍꯦꯟꯕ ꯀꯔꯝꯕ ꯙꯔꯃ ꯑꯃ ꯑꯃꯨꯛ ꯂꯩꯔꯝꯒꯗꯒꯦꯅꯦ ꯏꯕꯦꯝꯃ?" ꯀꯜꯄꯅꯥꯅ ꯇꯞꯅ ꯁꯣꯜꯂꯤ, "ꯏꯃꯥ꯫" ꯑꯅꯤꯇꯥꯅ, "ꯕꯦꯝꯃ, ꯅꯪ ꯅꯨꯄꯤꯅꯤ, ꯅꯤꯉꯣꯜꯅꯤ, ꯅꯣꯡꯃꯗꯤ ꯅꯪ ꯁꯣꯏꯗꯅ ꯃꯃꯥ ꯍꯥꯏꯕꯗꯣ ꯑꯣꯏꯒꯗꯕꯅꯤ꯫" ꯀꯜꯄꯅꯥꯅ, "ꯏꯃꯥ꯫" ꯑꯅꯤꯇꯥꯅ, "ꯉꯁꯤ ꯏꯃꯥꯅ ꯍꯥꯏꯔꯤꯕ ꯋꯥꯍꯩꯁꯤꯡꯁꯦ ꯅꯪ ꯄꯨꯟꯁꯤ ꯆꯨꯞꯄ ꯅꯤꯡꯁꯤꯡꯉꯨꯀꯣ ꯏꯕꯦꯝꯃ꯫" ꯀꯜꯄꯅꯥꯅ, "ꯏꯃꯥ꯫" ꯑꯅꯤꯇꯥꯅ ꯀꯞꯄ ꯇꯣꯛꯏ꯫ "ꯐꯔꯦ, ꯐꯔꯦ, ꯏꯕꯦꯝꯃ, ꯃꯇꯝꯁꯨ ꯑꯥ ꯌꯧꯔꯝꯂꯅꯤ꯫ ꯀꯗꯥꯏ, ꯀꯗꯥꯏ, ꯍꯤꯗꯥꯛꯇꯣ ꯆꯥꯔꯁꯤꯗꯅ꯫" ꯀꯜꯄꯅꯥꯅ, "ꯏꯃꯥ꯫" ꯍꯤꯗꯥꯛ ꯄꯤꯖꯩ꯫ ꯖꯤꯇꯦꯟꯅ ꯀꯂꯞꯅ, "ꯖꯃꯨꯅꯥ, ꯑꯣ ꯖꯃꯨꯅꯥ, ꯇꯥꯔꯤꯕ꯭ꯔꯣ ꯅꯪꯕꯣ?" ꯖꯃꯨꯅꯥꯅ, "ꯑꯣ, ꯇꯥꯖꯔꯦ, ꯇꯥꯖꯔꯦ꯫" ꯖꯤꯇꯦꯟꯅ, "ꯀꯥꯗ ꯑꯃꯨꯛꯇ ꯆꯪꯂꯛꯎꯅꯦ ꯅꯪꯕꯣ꯫" ꯖꯃꯨꯅꯥꯅ ꯆꯪꯂꯛꯇꯨꯅ, "ꯀꯔꯤ ꯍꯥꯏꯒꯦ ꯃꯈꯣꯏ ꯇꯥꯆꯧ?" ꯖꯤꯇꯦꯟꯅ, "ꯅꯪꯕꯨ ꯆꯥꯛꯇꯨ ꯂꯣꯏꯗ꯭ꯔꯤꯕ꯭ꯔꯣ?" "ꯂꯣꯏꯔꯝꯂꯦ꯫" ꯖꯤꯇꯦꯟꯅ, "ꯀꯔꯤ ꯍꯦꯟꯖꯥꯡꯅꯣ?" "ꯑꯍꯥꯎꯕ ꯍꯦꯟꯖꯥꯡ꯫" ꯖꯤꯇꯦꯟꯅ, "ꯑꯗꯨꯕꯨ ꯀꯔꯤ ꯍꯦꯟꯖꯥꯡꯅꯣ ꯍꯥꯏꯕ?" ꯖꯃꯨꯅꯥꯅ, "ꯑꯗꯨꯕꯨꯔꯣ, ꯉꯔꯥꯡ ꯃꯈꯣꯏ ꯇꯥꯆꯧꯅ ꯂꯩꯔꯛꯄ ꯔꯧ ꯐꯖꯕꯗꯣ ꯉꯔꯥꯡ ꯑꯩꯅ ꯊꯥꯡꯖꯤ ꯁꯥꯗꯨꯅ ꯊꯝꯕꯅꯦ꯫ ꯃꯗꯨꯝꯒ ꯑꯂꯨꯒ ꯊꯣꯡꯉꯤ, ꯑꯃꯅ ꯀꯥꯡꯁꯣꯏ꯫" ꯖꯃꯨꯅꯥꯅ, "ꯅꯠꯇꯦ, ꯑꯂꯨꯒ ꯌꯣꯡꯆꯥꯛꯀ ꯏꯔꯣꯟꯕ꯫ ꯃꯈꯣꯏ ꯇꯥꯆꯧꯕꯨ ꯆꯥꯛ ꯂꯥꯝꯃꯕꯣ?" "ꯂꯥꯝꯗꯦꯗ꯫" "ꯑꯗꯨꯒ ꯀꯔꯤꯒꯤ ꯑꯩꯕꯨ ꯀꯧꯕꯤꯔꯤꯕ?" "ꯃꯔꯝ ꯂꯩꯕꯒꯤ꯫" "ꯀꯔꯤ ꯃꯔꯝ? ꯀꯌꯥꯝ ꯂꯨꯕꯅꯣ?" ꯖꯤꯇꯦꯟꯅ, "ꯂꯨꯗꯦꯗ꯫" ꯖꯃꯨꯅꯥꯅ, "ꯑꯗꯨꯗꯤ ꯍꯥꯏꯔꯣꯗꯅ꯫" ꯖꯤꯇꯦꯟꯅ, "ꯅꯍꯥꯟꯒꯤ ꯋꯥꯐꯝꯗꯨꯅꯤꯅꯦ ꯖꯃꯨꯅꯥ꯫" ꯖꯃꯨꯅꯥꯅ, "ꯅꯍꯥꯟꯒꯤ ꯋꯥꯐꯝ ꯍꯥꯏꯕꯗꯤ?" ꯖꯤꯇꯦꯟꯅ, "ꯀꯥꯟꯆꯤꯄꯨꯔꯒꯤꯗꯣ꯫" ꯖꯃꯨꯅꯥꯅ, "ꯃꯗꯨꯒꯤ ꯋꯥꯐꯝ ꯑꯣꯏꯔꯕꯗꯤ ꯈꯟꯅꯔꯒꯨꯝꯁꯤꯗ ꯃꯈꯣꯏ ꯇꯥꯆꯧ꯫" ꯖꯤꯇꯦꯟꯅ, "ꯀꯔꯤꯒꯤꯅꯣ ꯖꯃꯨꯅꯥ?" ꯖꯃꯨꯅꯥꯅ, "ꯀꯔꯤꯅꯣ ꯃꯈꯣꯏ ꯇꯥꯆꯧꯅ ꯈꯟꯕꯤꯔꯤꯁꯤꯕꯣ? ꯃꯈꯣꯏ ꯇꯥꯆꯧꯅ ꯅꯪ ꯑꯩꯒꯤꯗ ꯈꯜꯂꯤ, ꯂꯩꯃꯤꯟꯅꯔꯤꯕꯒꯤ ꯀꯔꯤꯃꯠꯇ ꯈꯟꯕꯤꯗꯦ꯫" ꯖꯤꯇꯦꯟꯅ ꯀꯟꯅ, "ꯖꯃꯨꯅꯥ, ꯅꯪ ꯑꯩꯒꯤ ꯈꯟꯗꯅ ꯀꯅꯥꯒꯤ ꯑꯃꯨꯛ ꯈꯟꯅꯈꯤꯁꯦ ꯍꯥꯏꯔꯤꯅꯣ?" ꯖꯃꯨꯅꯥꯅ, "ꯏꯃꯥꯈꯣꯏ, ꯏꯆꯟꯅꯨꯄꯤꯈꯣꯏ ꯃꯌꯥꯝ ꯂꯩꯔꯤꯁꯤꯕꯨ ꯃꯈꯣꯏ ꯇꯥꯆꯧꯕꯨ ꯀꯥꯎꯕꯤꯔꯕ꯭ꯔꯣ?" ꯖꯤꯇꯦꯟꯅ ꯀꯟꯅ, "ꯖꯃꯨꯅꯥ, ꯃꯈꯣꯏꯒ ꯑꯩꯈꯣꯏꯒꯗꯤ ꯇꯣꯉꯥꯟ ꯇꯣꯉꯥꯟ ꯂꯩꯅꯔꯕꯅꯤ꯫ ꯃꯈꯣꯏꯒꯤꯅ ꯃꯈꯣꯏꯅ ꯊꯣꯛꯄ, ꯑꯩꯈꯣꯏꯒꯤꯅ ꯑꯩꯈꯣꯏꯅ ꯊꯣꯛꯄ꯫ ꯃꯁꯤꯗꯕꯨ ꯀꯔꯤ ꯑꯃꯨꯛ ꯌꯦꯡꯐꯝ ꯊꯣꯛꯂꯤꯕꯒꯦ?" ꯖꯃꯨꯅꯥꯅ, "ꯂꯧꯍꯠꯄꯤꯒꯅꯨ ꯃꯈꯣꯏ ꯇꯥꯆꯧ, ꯇꯞꯅ ꯑꯁꯨꯝ ꯉꯥꯡꯅꯁꯤ꯫ ꯃꯈꯣꯏ ꯇꯥꯆꯧꯅ ꯉꯥꯡꯕꯤꯔꯤꯕ ꯃꯌꯥꯝꯁꯦ ꯋꯥꯈꯜ ꯌꯥꯎꯗꯕ ꯃꯤ ꯑꯃꯅ ꯉꯥꯡꯒꯗꯕ ꯋꯥꯅꯤ꯫ ꯃꯈꯣꯏ ꯇꯥꯆꯧꯁꯨ ꯈꯟꯗꯨꯅ ꯑꯃꯨꯛꯇ ꯌꯦꯡꯕꯤꯌꯨꯅꯦ꯫ ꯏꯃꯥꯒ ꯏꯆꯟꯁꯤꯒꯅ ꯐꯤ ꯈꯔ ꯁꯥ, ꯃꯤꯒꯤ ꯊꯕꯛ ꯈꯔ ꯁꯨ ꯇꯧꯔꯒ ꯅꯣꯡꯃꯒꯤ ꯆꯔꯥ ꯇꯥꯜꯂꯤꯕꯁꯦ ꯅꯠꯇꯦ, ꯃꯁꯤꯕꯨ ꯑꯣꯐꯤꯁꯥꯔ ꯑꯃꯒꯤ ꯃꯃꯥ ꯑꯃꯗꯤ ꯃꯆꯟꯅ ꯑꯁꯨꯝꯅ ꯂꯩꯐꯝ ꯊꯣꯛꯄ꯭ꯔꯥꯅꯦ?" ꯖꯤꯇꯦꯟꯅ ꯀꯟꯅ, "ꯑꯩ ꯑꯣꯐꯤꯁꯥꯔꯅꯤ, ꯇꯣꯂꯣꯞ ꯆꯥꯔꯦ ꯍꯥꯏꯗꯨꯅ ꯃꯈꯣꯏꯕꯨ ꯏꯃꯥꯅꯤ ꯏꯆꯟꯅꯤ ꯍꯥꯏꯗꯨꯅ ꯐꯝꯆꯥ ꯆꯥꯍꯟꯁꯤ ꯁꯤꯅꯤꯅꯦ ꯅꯪꯅ ꯍꯥꯏꯔꯤꯁꯦ?" ꯖꯃꯨꯅꯥꯅ, "ꯃꯗꯨꯃꯛꯁꯨ ꯍꯥꯏꯖꯗꯦ꯫ ꯑꯩꯅ ꯍꯥꯏꯗꯤ ꯃꯈꯣꯏꯒ ꯄꯨꯟꯅ ꯂꯩꯃꯤꯟꯅꯗꯨꯅ ꯑꯔꯩ ꯂꯩꯇ ꯇꯥꯊꯣꯛ ꯇꯥꯁꯤꯟ ꯇꯧꯅꯁꯤ ꯍꯥꯏꯖꯕꯒꯤ ꯋꯥꯅꯤ꯫" ꯖꯤꯇꯦꯟꯅ ꯇꯞꯅ, "ꯖꯃꯨꯅꯥ꯫" ꯖꯃꯨꯅꯥꯅ, "ꯑꯅꯥ ꯑꯌꯦꯛ ꯌꯥꯎꯗ꯭ꯔꯕꯗꯤ ꯈꯔꯁꯨ ꯐꯒꯗꯕ꯫ ꯃꯔꯛ ꯑꯃ ꯏꯃꯥꯅ ꯌꯥꯝꯅ ꯀꯟꯅ ꯉꯝꯈꯤꯗꯕꯒꯤ ꯃꯇꯥꯡꯗꯣ ꯃꯈꯣꯏ ꯃꯌꯥꯝ ꯋꯥꯔꯝꯒꯅꯤ꯫ ꯃꯗꯣ ꯃꯈꯣꯏ ꯇꯥꯆꯧꯗꯤ ꯈꯪꯕꯤ ꯎꯕꯤꯕ ꯅꯠꯇꯦ꯫ ꯃꯗꯨꯕꯨ ꯃꯆꯥꯅꯨꯄꯥ ꯑꯃꯅ ꯇꯧꯐꯝ ꯊꯣꯛꯄ ꯙꯔꯃꯔꯣ? ꯃꯈꯣꯏ ꯇꯥꯆꯧꯒꯤ ꯊꯃꯣꯏꯗ ꯃꯤꯅꯨꯡꯁꯤ ꯃꯆꯦꯠ ꯑꯃ ꯐꯥꯎꯕ ꯌꯥꯎꯗꯕ ꯃꯥꯜꯂꯤ꯫ ꯑꯗꯨꯛ ꯀꯨꯏꯅ ꯉꯝꯗꯕꯗꯨꯕꯨ ꯅꯣꯡꯃꯇꯪ ꯍꯔꯥꯎ ꯍꯔꯥꯎꯅ ꯏꯃꯥꯅ ꯆꯥꯅꯤꯡꯕ ꯑꯃꯠꯇꯁꯨ ꯂꯩꯕꯤꯔꯝꯃꯨꯗꯅ꯫" ꯖꯤꯇꯦꯟꯅ ꯃꯔꯛ ꯊꯠꯅ, "ꯖꯃꯨꯅꯥ, ꯅꯪ ꯃꯤꯒꯤ ꯑꯋꯥꯕꯗ ꯌꯥꯝꯅ ꯈꯟꯖꯤꯟ ꯎꯁꯤꯜꯂꯛꯈꯤꯒꯅꯨ꯫ ꯅꯠꯇꯦ, ꯃꯈꯣꯏꯕꯨ ꯃꯈꯣꯡ ꯃꯈꯨꯠ ꯇꯦꯛꯄ꯭ꯔꯣ, ꯃꯃꯤꯠ ꯇꯥꯡꯕ꯭ꯔꯣ? ꯁꯨꯖꯅꯤ, ꯃꯤꯒꯤ ꯃꯤꯅꯥꯏ ꯑꯣꯏꯕ꯭ꯔꯥ ꯀꯔꯤꯅꯣ? ꯁꯨꯔꯒ ꯆꯥꯕ ꯉꯝꯗ꯭ꯔꯦꯗꯅ ꯑꯗꯨꯝ ꯁꯤꯖꯈꯤꯕ ꯇꯥꯕ꯫" ꯖꯃꯨꯅꯥꯅ ꯁꯣꯜꯂꯤ, "ꯃꯈꯣꯏ ꯇꯥꯆꯧ꯫" ꯖꯤꯇꯦꯟꯅ, "ꯑꯩꯁꯨ ꯃꯈꯣꯏꯒꯤꯗꯃꯛ ꯌꯥꯝꯅ ꯈꯜꯂꯝꯕ ꯖꯥꯠꯅꯤ꯫ ꯏꯆꯦ ꯐꯪꯉꯤ, ꯉꯥꯏꯍꯥꯛ ꯂꯩꯔꯒ ꯑꯃꯨꯛ ꯆꯦꯜꯂꯛꯀꯅꯤ꯫ ꯑꯐ ꯅꯨꯡꯉꯥꯏ ꯄꯥꯎꯗꯤ ꯑꯃꯠꯇꯁꯨ ꯄꯨꯔꯛꯂꯣꯏ꯫ ꯑꯉꯥꯡ ꯅꯥꯍꯧꯏꯒ ꯑꯗꯨꯒ ꯑꯗꯥꯒ ꯄꯉꯥꯡ ꯉꯥꯡꯁꯤꯟꯅꯔꯒ ꯃꯃꯩꯗ ꯄꯩꯁꯥ ꯂꯩꯕ꯭ꯔꯥ? ꯑꯁ, ꯖꯃꯨꯅꯥ, ꯃꯈꯣꯏꯒꯤ ꯋꯥꯔꯤꯁꯦ ꯁꯥꯟꯅꯔꯒꯨꯝꯁꯤ꯫" ꯖꯃꯨꯅꯥꯅ, "ꯋꯥꯍꯩꯗꯣ ꯌꯨꯝ ꯑꯃꯒꯤ ꯑꯍꯟ ꯁꯥꯒꯗꯧꯕ ꯅꯨꯄꯥ ꯑꯃꯒꯤ ꯋꯥꯉꯥꯡ ꯅꯠꯇꯦ꯫ ꯀꯔꯤꯒꯤꯅꯣ ꯃꯈꯣꯏ ꯇꯥꯆꯧꯅ ꯏꯃꯥꯈꯣꯏ ꯏꯆꯟꯈꯣꯏꯕꯨ ꯃꯤ ꯑꯣꯏꯅ ꯎꯕꯤꯗ꯭ꯔꯤꯕꯁꯤꯕꯣ? ꯃꯈꯣꯏꯅ ꯑꯩꯈꯣꯏꯗ ꯀꯌꯥꯝ ꯀꯥꯏꯈ꯭ꯔꯕꯒꯦ? ꯐꯔꯕꯁꯨ ꯐꯠꯇ꯭ꯔꯕꯁꯨ ꯅꯨꯄꯥ ꯅꯊꯟꯇꯅꯤ꯫ ꯃꯧꯁꯨ ꯏꯊꯟꯇ ꯄꯨꯟꯅ ꯂꯩꯃꯤꯟꯅꯗꯨꯅ ꯍꯤꯡꯃꯤꯟꯅꯕꯗꯣ ꯃꯈꯣꯏ ꯇꯥꯆꯧꯕꯨ ꯄꯥꯝꯗꯕ꯭ꯔꯣ?" ꯖꯤꯇꯦꯟꯅ, "ꯖꯃꯨꯅꯥ꯫" ꯖꯃꯨꯅꯥꯅ, "ꯂꯩꯀꯥꯏꯅꯁꯨ ꯌꯥꯝꯅ ꯉꯥꯡꯅꯔꯦ꯫" ꯖꯤꯇꯦꯟꯅ, "ꯀꯔꯤ ꯍꯥꯏꯅ ꯉꯥꯡꯅꯔꯤꯕ?" ꯖꯃꯨꯅꯥꯅ, "ꯑꯣ, ꯏꯅꯦ ꯑꯅꯤꯇꯥꯈꯣꯏꯒꯤ ꯏꯃꯨꯡꯗꯣ ꯃꯆꯥꯅꯨꯄꯥ ꯖꯤꯇꯦꯟꯅ ꯊꯕꯛ ꯇꯧꯗꯨꯅ ꯅꯨꯄꯤ ꯍꯦꯛ ꯊꯤꯈꯤꯕꯗꯒꯤ ꯃꯇꯩ ꯃꯅꯥꯎꯅ ꯆꯦꯛ ꯌꯨꯝ ꯁꯥꯗꯨꯅ ꯅꯨꯡꯉꯥꯏꯅ ꯂꯩꯔꯒ ꯃꯃꯥ ꯂꯨꯈ꯭ꯔꯥꯕꯤꯗꯨꯒ ꯃꯆꯟꯅꯨꯄꯤꯗꯨꯒꯅ ꯊꯥꯏꯅꯒꯤ ꯌꯨꯝꯖꯥꯎ ꯑꯃꯟꯕꯗꯨꯗ ꯊꯝꯃꯦꯅ ꯉꯥꯡꯅꯔꯤꯕ꯫" ꯖꯤꯇꯦꯟꯅ, "ꯑꯣ, ꯉꯥꯡꯅꯔꯤꯕ ꯃꯈꯩ ꯉꯥꯡꯅꯖꯁꯅꯨ, ꯇꯥꯕꯤꯔꯨꯅꯨ꯫" ꯖꯃꯨꯅꯥꯅ, "ꯃꯤꯒꯤ ꯃꯆꯤꯟꯕꯨ ꯀꯅꯥꯅ ꯃꯦꯜꯂꯨꯗꯣꯏꯅꯣ? ꯆꯠꯂꯒ ꯇꯥꯔꯨꯕ ꯅꯠꯇꯦ꯫ ꯉꯔꯥꯡ ꯏꯅꯝꯃ ꯑꯏꯪꯕꯒꯤ ꯗꯨꯀꯥꯟꯗ ꯑꯆꯥꯊꯥꯎ ꯂꯩꯕ ꯆꯠꯄꯗ ꯃꯌꯥꯝꯅ ꯑꯩꯕꯨ ꯎꯔꯒ ꯉꯥꯡꯅꯍꯧꯕꯒꯤ ꯋꯥꯅꯤ꯫" ꯖꯤꯇꯦꯟꯅ, "ꯃꯈꯣꯏꯗꯣ ꯋꯥꯔꯦꯡ ꯉꯥꯡꯕ ꯊꯕꯛ ꯂꯩꯇꯕ ꯉꯥꯛꯇꯅꯤ꯫ ꯃꯗꯨꯅ ꯃꯈꯣꯏꯗ ꯀꯔꯤ ꯀꯥꯟꯅꯕ ꯂꯩ ꯍꯥꯏꯒꯦ?" ꯖꯃꯨꯅꯥꯅ, "ꯀꯥꯟꯅꯕ ꯀꯥꯟꯅꯗꯕ ꯅꯨꯡꯁꯤꯅ ꯂꯩꯃꯤꯟꯅꯧ ꯍꯥꯏꯕꯅꯤꯗꯅ꯫" ꯖꯤꯇꯦꯟꯅ, "ꯃꯗꯣ ꯃꯈꯣꯏꯒꯤ ꯃꯊꯧ ꯅꯠꯇꯦ꯫ ꯖꯃꯨꯅꯥ, ꯃꯁꯤꯒꯤ ꯋꯥꯁꯦ ꯁ꯭ꯋꯥꯏꯗ ꯁꯨꯝ ꯂꯦꯞꯂꯁꯤ꯫" ꯖꯃꯨꯅꯥꯅ, "ꯉꯥꯏꯈꯣꯗ ꯃꯈꯣꯏ ꯇꯥꯆꯧ, ꯋꯥꯔꯤ ꯂꯣꯏꯁꯤꯟꯗꯅ ꯍꯦꯛꯇ ꯇꯣꯛꯄ ꯌꯥꯕ꯭ꯔꯥꯅꯦ? ꯉꯁꯤꯗꯤ ꯑꯣꯐꯤꯁ ꯀꯥꯒꯦꯔꯥ ꯀꯥꯔꯣꯏꯔꯥ ꯐꯖꯅ ꯁꯥꯟꯅꯈꯤꯁꯤ꯫" ꯖꯤꯇꯦꯟꯅ ꯀꯟꯅ, "ꯖꯃꯨꯅꯥ!" ꯖꯃꯨꯅꯥꯅ, "ꯑꯩꯗꯤ ꯍꯥꯏꯖꯔꯤꯕꯁꯤꯅꯤ, ꯏꯃꯥꯈꯣꯏ, ꯏꯆꯟꯈꯣꯏꯒ ꯄꯨꯟꯅ ꯂꯩꯃꯤꯟꯅꯕ ꯉꯝꯂꯣꯏ ꯍꯥꯏꯔꯒꯅ ꯑꯩꯁꯨ ꯏꯆꯥ ꯆꯥꯎꯗ꯭ꯔꯤꯉꯩꯁꯤꯗ ꯆꯠꯆꯈ꯭ꯔꯒꯦ꯫ ꯃꯗꯨ ꯑꯣꯏꯔꯗꯤ ꯂꯩꯀꯥꯏꯅꯁꯨ ꯉꯥꯡꯅꯗ꯭ꯔꯦꯗꯅ꯫" ꯖꯤꯇꯦꯟꯅ, "ꯖꯃꯨꯅꯥ, ꯅꯪ ꯋꯥ ꯌꯥꯝꯅ ꯉꯥꯡꯈ꯭ꯔꯦꯗꯀꯣ꯫ ꯅꯠꯇꯦ, ꯑꯩꯅ ꯁꯤꯜꯂꯤꯕꯁꯤꯕꯨ ꯅꯪ ꯑꯩꯒꯤ ꯅꯠꯇ꯭ꯔꯣ? ꯌꯨꯝ ꯄꯥꯜꯂꯕꯗꯤ ꯇꯨꯡꯒꯤ ꯈꯔꯁꯨ ꯈꯟꯕ ꯐꯩ ꯖꯃꯨꯅꯥ꯫ ꯑꯩꯅ ꯅꯪꯕꯨ ꯅꯨꯡꯉꯥꯏꯅ ꯊꯝꯃꯤꯕꯁꯦ ꯋꯥꯍꯩꯁꯤꯡꯗꯣ ꯑꯣꯟꯈꯠꯂꯒ ꯉꯥꯡꯂꯛꯅꯕ ꯅꯠꯇꯦ꯫" ꯖꯃꯨꯅꯥꯅ, "ꯃꯁꯤꯒꯤ ꯈꯨꯅꯨꯡꯉꯥꯏꯁꯦ ꯑꯩ ꯄꯥꯝꯗꯦ꯫ ꯑꯩꯅ ꯄꯥꯝꯃꯤ ꯏꯃꯥꯈꯣꯏꯒ ꯄꯨꯟꯅ ꯂꯩꯃꯤꯟꯅꯗꯨꯅ ꯅꯨꯡꯉꯥꯏꯅ ꯂꯦꯟꯕ ꯄꯨꯟꯁꯤ ꯃꯔꯦꯟꯗꯣ ꯄꯥꯝꯃꯤ꯫" ꯖꯤꯇꯦꯟꯅ ꯁꯣꯜꯂꯤ, "ꯖꯃꯨꯅꯥ꯫" ꯖꯃꯨꯅꯥꯅ, "ꯄꯨꯟꯁꯤꯁꯤꯗ ꯑꯄꯣꯛꯄꯤ ꯏꯃꯥꯒꯤ ꯃꯁꯛ ꯈꯪꯖꯔꯛꯇ꯭ꯔꯤꯕꯅꯤ꯫ ꯌꯨꯝ ꯄꯥꯜꯂꯒ ꯏꯀꯨ ꯏꯅꯦꯡꯒꯤ ꯁꯦꯕꯥ ꯇꯧꯒꯦ ꯈꯟꯖꯔꯒ ꯉꯁꯤꯗꯤ ꯑꯩꯒꯤ ꯋꯥꯈꯜꯒꯤ ꯑꯣꯟꯅ ꯇꯩꯅꯕꯗ ꯊꯣꯛꯂꯛꯄ ꯊꯧꯗꯣꯛ ꯃꯌꯥꯝꯁꯤꯅ ꯊꯃꯣꯏꯁꯦ ꯑꯃꯨꯛ ꯑꯣꯠꯂꯔꯦ꯫" ꯖꯤꯇꯦꯟꯅ ꯇꯞꯂꯞꯅ, "ꯖꯃꯨꯅꯥ꯫" ꯖꯃꯨꯅꯥꯅ, "ꯉꯁꯤꯗꯤ ꯑꯩ ꯌꯥꯝꯅ ꯄꯦꯟꯗꯦ꯫ ꯌꯨꯝ ꯄꯥꯟꯕꯒꯤ ꯅꯨꯡꯉꯥꯏꯕꯁꯤꯕꯨ ꯅꯨꯄꯥ ꯅꯨꯄꯤ ꯈꯛꯇ ꯍꯤꯡꯃꯤꯟꯅꯕꯒꯤ ꯄꯨꯟꯁꯤꯗꯨꯔꯅꯦ ꯃꯈꯣꯏ ꯇꯥꯆꯧ? ꯁꯪꯁꯥꯔꯁꯤꯗ ꯃꯃꯥ ꯃꯄꯥ ꯑꯣꯏꯕꯁꯤꯡꯅ ꯍꯤꯡꯂꯤꯕꯁꯤ ꯃꯆꯥꯁꯤꯡꯒꯤ ꯑꯁꯥꯗ ꯅꯠꯇ꯭ꯔꯥꯅꯦ ꯃꯈꯣꯏ ꯇꯥꯆꯧ?" ꯖꯤꯇꯦꯟꯅ ꯀꯟꯅ, "ꯖꯃꯨꯅꯥ!" ꯖꯃꯨꯅꯥꯅ, "ꯀꯟꯅ ꯂꯥꯎꯕꯤꯔꯛꯀꯅꯨ ꯃꯈꯣꯏ ꯇꯥꯆꯧ꯫ ꯍꯧꯖꯤꯛꯇꯤ ꯅꯨꯄꯤ ꯑꯩꯈꯣꯏꯁꯨ ꯏꯄꯨꯔꯣꯏꯕꯒꯤ ꯐꯠꯇ꯭ꯔꯕ ꯃꯤꯠꯌꯦꯡ ꯃꯈꯥꯗ ꯂꯩꯕꯗꯣ ꯄꯥꯝꯂꯛꯇ꯭ꯔꯦ꯫ ꯑꯩ ꯏꯄꯨꯔꯣꯏꯕꯕꯨ ꯏꯁꯣꯔꯃꯛꯅꯤ ꯈꯟꯖꯔꯤꯕ ꯌꯨꯝꯁꯤꯒꯤ ꯑꯃꯠꯇ ꯉꯥꯏꯔꯕ ꯃꯧꯅꯤ꯫ ꯑꯗꯨꯕꯨ ꯏꯁꯣꯔꯃꯛꯅꯤ ꯈꯟꯖꯔꯤꯕ ꯏꯄꯨꯔꯣꯏꯕꯅ ꯙꯔꯃꯗ ꯄꯥꯞ ꯅꯪꯁꯤꯟꯒꯗꯕ ꯂꯝꯕꯤꯗ ꯄꯨꯁꯤꯟꯅꯅꯕ ꯍꯣꯠꯅꯔꯛꯂꯕꯗꯤ ꯑꯩ ꯃꯗꯨꯒꯤ ꯃꯥꯌꯣꯛꯇ ꯃꯇꯝ ꯆꯨꯞꯄꯒꯤ ꯂꯩꯒꯅꯤ꯫ ꯃꯁꯦ ꯑꯩꯇꯒꯤ ꯋꯥ ꯅꯠꯇꯦ, ꯃꯃꯥ ꯈꯨꯗꯤꯡꯃꯛꯅ ꯂꯦꯞꯄꯒꯤ ꯃꯇꯝ ꯑꯣꯏꯔꯕꯅꯤ꯫" ꯖꯤꯇꯦꯟꯅ ꯀꯟꯅ, "ꯖꯃꯨꯅꯥ!" ꯖꯃꯨꯅꯥꯅ, "ꯑꯩꯈꯣꯏ ꯅꯨꯄꯤꯅꯤ, ꯃꯗꯨꯁꯨ ꯑꯩ ꯀꯥꯎꯖꯗꯦ꯫ ꯑꯗꯨꯕꯨ ꯅꯨꯄꯤ ꯑꯩꯈꯣꯏꯕꯨꯁꯨ ꯑꯋꯥꯡꯕ ꯊꯥꯛꯇ ꯊꯥꯡꯒꯠꯅꯕ ꯍꯣꯠꯅꯕꯤꯒꯗꯕꯅꯤ꯫ ꯅꯨꯄꯤ ꯑꯩꯈꯣꯏꯕꯨ ꯌꯨꯝꯒꯤ ꯆꯥꯛꯊꯣꯡ ꯐꯤꯁꯨꯒꯤꯗꯃꯛꯇ ꯅꯨꯄꯤ ꯑꯣꯏꯅ ꯂꯩꯕꯗꯣ ꯑꯩꯈꯣꯏ ꯄꯥꯝꯂꯛꯇꯔꯦ꯫ ꯇꯣꯉꯥꯟ ꯇꯥꯅꯕꯒꯤ ꯋꯥꯈꯜ ꯑꯩꯈꯣꯏ ꯈꯟꯅꯤꯡꯗꯦ꯫ ꯑꯩꯈꯣꯏ ꯄꯨꯟꯅ ꯍꯤꯡꯅꯤꯡꯏ꯫ ꯃꯁꯤꯗꯒꯤ ꯍꯦꯟꯕ ꯅꯨꯡꯉꯥꯏꯕ ꯑꯇꯩ ꯑꯃꯃꯨꯛ ꯄꯥꯝꯗ꯭ꯔꯦ꯫" ꯖꯤꯇꯦꯟꯅ ꯀꯟꯅ, "ꯖꯃꯨꯅꯥ!" ꯖꯃꯨꯅꯥꯅ, "ꯃꯈꯣꯏ ꯇꯥꯆꯧ, ꯏꯅꯝꯃ ꯁꯥꯟꯇꯤꯗꯨꯁꯨ ꯌꯥꯝꯅ ꯋꯥꯔ ꯃꯥꯜꯂꯦ꯫ ꯇꯥꯗꯒꯤ ꯊꯕꯛꯇꯨꯁꯨ ꯍꯟꯖꯤꯟꯅꯅꯕꯗꯤ ꯀꯟꯅ ꯆꯦꯜꯂꯤ ꯃꯥꯜꯂꯦ꯫ ꯑꯗꯨꯕꯨ ꯆꯦꯜꯂꯤ ꯍꯥꯏꯕꯗꯨ ꯃꯉꯥꯏ, ꯁꯪꯒ ꯂꯩꯇꯕ, ꯁꯦꯜ ꯂꯩꯇꯕꯅ ꯏꯀꯥꯟꯕꯨ ꯀꯥꯟꯅꯗ ꯃꯥꯜꯂꯦꯗ꯫ ꯇꯥꯆꯧꯁꯨ ꯈꯔꯗꯤ ꯅꯤꯡꯁꯤꯡꯂꯨꯕ ꯆꯨꯝꯕꯅꯤ꯫ ꯏꯅꯝꯃꯗꯨꯅ ꯃꯈꯣꯏ ꯇꯥꯆꯧꯕꯨ ꯃꯤ ꯑꯣꯏꯅꯅꯕ ꯍꯣꯠꯅꯕꯗ ꯌꯥꯝꯅ ꯋꯥꯖꯔꯛꯏ ꯍꯥꯏ꯫" ꯖꯤꯇꯦꯟꯅ ꯀꯟꯅ, "ꯀꯗꯥꯏꯗꯒꯤ ꯋꯥꯔꯤꯅꯣ ꯑꯃꯨꯛ ꯐꯩꯖꯤꯜꯂꯛꯏꯗꯨꯅ?" ꯖꯃꯨꯅꯥꯅ, "ꯐꯩꯖꯤꯜꯂꯛꯄꯒꯤ ꯋꯥꯐꯝ ꯅꯠꯆꯗꯦ꯫ ꯏꯅꯝꯃꯈꯣꯏꯒꯤ ꯑꯋꯥꯕꯗꯨꯁꯨ ꯁꯔꯨꯛ ꯈꯔ ꯌꯥꯃꯤꯟꯅꯁꯤ ꯍꯥꯏꯖꯕꯒꯤ ꯋꯥꯅꯤ꯫" ꯖꯤꯇꯦꯟꯅ ꯁꯥꯎꯅ, "ꯃꯁꯤ ꯃꯤꯅ ꯉꯥꯡꯂꯒ ꯄꯥꯛ ꯄꯥꯛ ꯍꯦꯛ ꯈꯨꯝꯂꯗꯅ꯫" "ꯏꯃꯥ!" ꯖꯤꯇꯦꯟꯅ, "ꯈꯨꯝꯈꯣꯗꯅ, ꯈꯨꯝꯈꯣꯕ꯫ ꯑꯩ ꯉꯁꯥꯏꯗꯒꯤ ꯇꯥꯒꯦ ꯍꯥꯏꯅ ꯇꯥꯕꯅꯤ꯫ ꯅꯪ ꯁꯨꯝ ꯍꯦꯟꯖꯤꯜꯂꯛꯀꯗꯧꯔꯤ꯫" ꯖꯃꯨꯅꯥꯅ ꯆꯤꯡ ꯂꯦꯝꯅ ꯀꯞꯅꯤꯡꯅ, "ꯃꯗꯨꯔꯥ ꯅꯨꯄꯥ ꯑꯣꯏꯕꯤꯁꯤꯡꯒꯤ ꯊꯧꯅꯥ ꯍꯥꯏꯔꯤꯕꯁꯦ? ꯃꯗꯨꯅ ꯃꯥꯏ ꯄꯥꯛꯄ ꯁꯛꯂꯕꯗꯤ ꯐꯨꯕꯤꯈꯣ꯫ ꯑꯩ ꯐꯤꯒꯥꯎ ꯁꯥꯅ ꯉꯥꯏꯖꯔꯤ꯫" ꯖꯤꯇꯦꯟꯅ ꯁꯥꯎꯅ, "ꯃꯁꯤ ꯃꯤꯅ ꯉꯥꯡꯂꯒ ꯃꯆꯤꯟꯁꯦ ꯈꯨꯝꯒꯗꯧꯕꯒꯤ ꯍꯦꯛꯇ ꯍꯣꯠꯅꯔꯛꯏꯅꯦ꯫ ꯈꯨꯝꯈꯣꯗꯅ, ꯕꯗꯃꯥꯁ, ꯃꯤ ꯎꯁꯤꯠꯇꯕ ꯁꯥꯔꯗꯅ꯫" ꯖꯃꯨꯅꯥ ꯀꯞꯄꯤ, "ꯏꯃꯥ, ꯅꯆꯥꯕꯨꯁꯨ ꯂꯧꯁꯤꯟꯕꯤꯔꯣꯅꯦ꯫ ꯀꯔꯤꯒꯤꯅꯣ ꯅꯆꯥꯕꯨ ꯑꯁꯨꯛ ꯌꯥꯝꯅ ꯋꯥꯍꯟꯕꯤꯔꯤꯕ?" ꯖꯤꯇꯦꯟꯅ ꯀꯟꯅ, "ꯍꯦ, ꯁ꯭ꯋꯥꯏꯗ ꯀꯞꯁꯤꯟ ꯂꯥꯎꯁꯤꯟꯅꯔꯛꯀꯅꯨꯀꯣ꯫ ꯁꯤꯅꯤꯡꯉꯦꯗꯅ ꯁꯤꯖꯈꯣ꯫ ꯍꯧꯖꯤꯛ ꯑꯩꯅ ꯃꯗꯨꯒꯤꯗꯃꯛ ꯋꯥꯕꯤꯐꯝ ꯊꯣꯛꯇ꯭ꯔꯦ꯫" ꯖꯃꯨꯅꯥꯅ ꯍꯤꯛꯅ ꯍꯤꯛꯅ ꯀꯞꯄꯤ, "ꯃꯈꯣꯏ ꯇꯥꯆꯧ꯫" ꯖꯤꯇꯦꯟꯅ ꯒ꯭ꯌꯥꯟ ꯇꯥꯅ, "ꯅꯠꯇꯦ, ꯑꯩꯅ ꯇꯧꯔꯤꯕꯁꯤꯕꯨ ꯅꯪꯅ ꯐꯠꯇꯕ ꯑꯃꯨꯛ ꯇꯥꯍꯟꯅꯅꯕ ꯍꯣꯠꯅꯔꯤꯁꯤꯕꯨ ꯀꯔꯤꯒꯤꯅꯣ? ꯏꯕꯦꯝꯃ, ꯅꯪ ꯌꯥꯝꯅ ꯋꯥꯈꯤꯅꯤ꯫ ꯌꯨꯝ ꯄꯥꯜꯂꯕꯗꯤ ꯏꯆꯥꯒꯤꯁꯨ ꯈꯔ ꯈꯟꯕ ꯇꯝꯒꯗꯕꯅꯤ ꯖꯃꯨꯅꯥ꯫ ꯍꯧꯖꯤꯛꯇꯤ ꯏꯆꯥꯁꯤꯡꯁꯨ ꯆꯥꯎꯗ꯭ꯔꯤꯕꯅꯤꯅ, ꯈꯔꯁꯨ ꯌꯥꯝꯅ ꯆꯪꯗ꯭ꯔꯤꯕꯅꯤꯅ ꯐꯔꯤ꯫ ꯍꯌꯦꯡ ꯍꯪꯆꯤꯠꯇ ꯉꯥꯏꯔꯦ ꯏꯆꯥꯁꯤꯡꯅ ꯑꯗꯨ ꯂꯩꯌꯨꯒ ꯑꯗꯥ ꯂꯩꯌꯨꯒ ꯇꯧꯔꯛꯀꯗꯕ꯫" ꯖꯃꯨꯅꯥ ꯍꯤꯛ ꯍꯤꯛ ꯀꯞꯄꯤ, "ꯌꯥꯔꯦ, ꯇꯣꯛꯄꯤꯔꯣ, ꯃꯈꯣꯏ ꯇꯥꯆꯧ꯫" ꯑꯅꯤꯇꯥ ꯂꯥꯛꯇꯨꯅ, "ꯀꯔꯤꯅꯣꯅꯦ ꯖꯤꯇꯦꯟ, ꯅꯈꯣꯏꯅ ꯉꯥꯡꯅ ꯁꯛꯅꯔꯤꯁꯤꯕꯣ? ꯇꯞꯅ ꯒ꯭ꯌꯥꯟ ꯇꯥꯅ ꯏꯪꯅ ꯆꯤꯛꯅ ꯉꯥꯡꯅꯕ ꯌꯥꯗ꯭ꯔꯣ? ꯀꯩꯗꯧꯔꯒꯦ ꯏꯃꯧꯅ ꯀꯞꯂꯤꯕꯁꯤꯅ? ꯅꯉꯣꯟꯗꯅꯤꯅꯦ ꯖꯤꯇꯦꯟ ꯑꯩꯅ ꯍꯪꯂꯤꯕꯁꯦ꯫" ꯖꯃꯨꯅꯥꯗ ꯑꯣꯟꯁꯤꯟꯗꯨꯅ, "ꯖꯃꯨꯅꯥ, ꯀꯔꯤꯒꯤꯅꯣ ꯅꯈꯣꯏꯅ ꯇꯧꯔꯤꯕꯁꯤꯕꯣ? ꯑꯉꯥꯡꯁꯨ ꯑꯃꯠꯇ ꯅꯠꯅꯗ꯭ꯔꯦ꯫ ꯒ꯭ꯌꯥꯟ ꯂꯩꯔꯕ, ꯑꯐ ꯐꯠꯇ ꯅꯤꯡꯊꯤꯅ ꯈꯪꯂꯕ ꯉꯥꯛꯇꯅꯤ꯫ ꯑꯩꯗꯤ ꯍꯟꯗꯛ ꯃꯔꯛ ꯅꯈꯣꯏꯅ ꯍꯣꯡꯂꯛꯂꯤꯕ ꯃꯇꯧꯁꯤꯗ ꯏꯃꯥꯗꯤ ꯅꯈꯣꯏ ꯈꯟꯕꯗ ꯕꯨꯙꯤꯒ ꯏꯃꯝ ꯍꯦꯛ ꯃꯝꯃꯤꯗ꯫" ꯖꯤꯇꯦꯟꯅ ꯎꯁꯤꯠꯇꯅ, "ꯑꯣ, ꯈꯟꯕꯤꯔꯨꯅꯨ, ꯈꯟꯕꯤꯔꯨꯅꯨ꯫ ꯏꯃꯥꯅ ꯑꯩꯈꯣꯏꯒꯤꯗꯃꯛꯇ ꯋꯥꯕꯤꯌꯨ ꯈꯟꯕꯤꯌꯨ ꯍꯥꯏꯗꯦ꯫" ꯑꯅꯤꯇꯥ ꯀꯞꯅꯤꯡꯅ, "ꯏꯃꯥꯒꯤ ꯖꯤꯇꯦꯟ꯫" ꯖꯃꯨꯅꯥ ꯀꯞꯄ ꯇꯣꯛꯏ꯫ ꯃꯈꯣꯏ ꯇꯥꯆꯧ ꯖꯤꯇꯦꯟꯅ, "ꯉꯁꯤ ꯈꯟꯅꯔꯝꯂꯤꯕꯁꯤꯁꯨ ꯏꯃꯥꯈꯣꯏꯒꯤ ꯋꯥꯍꯧꯗꯒꯤꯅꯤ꯫ ꯃꯁꯤ ꯊꯣꯛꯅꯕ ꯏꯃꯥꯈꯣꯏꯅ ꯁꯤꯟꯕꯤꯕ ꯅꯠꯇ꯭ꯔꯣ?" ꯑꯅꯤꯇꯥꯅ, "ꯏꯃꯥꯒꯤ ꯖꯤꯇꯦꯟ, ꯏꯃꯥꯕꯨ ꯚꯥꯞ ꯃꯦꯟꯒ ꯑꯃꯠꯇ꯫" ꯖꯤꯇꯦꯟꯅ, "ꯏꯃꯥꯈꯣꯏꯁꯨ ꯈꯔꯗꯤ ꯍꯦꯟꯃꯜꯂꯕꯅꯤ꯫ ꯀꯔꯤꯅꯣ ꯈꯪꯗꯦ, ꯇꯣꯉꯥꯟꯅ ꯌꯨꯝ ꯑꯃꯃꯝ ꯂꯩꯅꯔꯁꯤꯐꯥꯎ ꯑꯗꯨꯒ ꯑꯗꯥꯒ ꯄꯥꯍꯪꯗ ꯍꯪꯅꯩ, ꯄꯉꯥꯡꯗ ꯉꯥꯡꯅꯩ꯫ ꯑꯩꯗꯤ ꯃꯗꯨ ꯄꯥꯝꯗꯦ ꯏꯃꯥ꯫" ꯑꯅꯤꯇꯥ ꯀꯞꯄꯤ, "ꯏꯃꯥꯒꯤ ꯖꯤꯇꯦꯟ꯫" ꯖꯤꯇꯦꯟꯅ, "ꯏꯃꯥ, ꯑꯩꯈꯣꯏꯁꯦ ꯌꯨꯝ ꯄꯥꯜꯂꯕꯅꯤ꯫ ꯀꯔꯤꯒꯤꯅꯣ ꯏꯃꯥꯈꯣꯏꯅ ꯑꯁꯨꯛ ꯌꯥꯝꯅ ꯌꯦꯡꯁꯤꯟꯕꯤꯔꯛꯏꯕꯁꯤꯕꯣ?" ꯑꯅꯤꯇꯥꯅ ꯖꯃꯨꯅꯥꯗ ꯑꯣꯟꯁꯤꯜꯂꯤ꯫ "ꯏꯅꯦꯝꯒꯤ ꯖꯃꯨꯅꯥ, ꯏꯅꯦꯝꯅ ꯅꯈꯣꯏꯗ ꯀꯌꯥꯝ ꯌꯦꯠꯈ꯭ꯔꯕꯒꯦꯅꯦ?" ꯖꯃꯨꯅꯥ ꯀꯞꯄꯤ꯫ "ꯏꯃꯥ, ꯏꯃꯥꯒꯤ ꯅꯔꯥꯟ ꯀꯔꯤꯃꯠꯇ ꯂꯩꯇꯦꯅꯦ꯫ ꯅꯃꯧꯅ ꯌꯨꯝꯁꯤꯒꯤ ꯃꯧ ꯑꯣꯏꯅ ꯂꯥꯛꯂꯒ ꯃꯃꯥ ꯃꯆꯥꯒꯤ ꯅꯨꯡꯁꯤꯅꯕꯕꯨ ꯁꯦꯠꯅ ꯈꯥꯏꯅꯍꯟꯈꯤꯕ ꯑꯩꯇꯒꯤ ꯏꯔꯥꯟꯅꯦ, ꯑꯩꯇꯒꯤ ꯏꯔꯥꯟ꯫" ꯑꯅꯤꯇꯥꯅ, "ꯖꯃꯨꯅꯥ꯫" ꯖꯃꯨꯅꯥꯅ, "ꯑꯩꯅ ꯄꯥꯝꯕꯗꯤ ꯏꯃꯥꯈꯣꯏꯒ ꯄꯨꯟꯅ ꯂꯩꯃꯤꯟꯅꯗꯨꯅ, ꯄꯨꯟꯅ ꯂꯩꯃꯤꯟꯅꯕꯒꯤ ꯅꯨꯡꯉꯥꯏꯔꯕ ꯄꯨꯟꯁꯤ ꯈꯨꯍꯤꯡꯗꯨꯅꯤꯅꯦ ꯏꯃꯥ꯫ ꯋꯥꯐꯝꯁꯦ ꯍꯧꯗꯣꯛꯂꯨꯕꯒꯤꯅꯤ ꯉꯁꯤ ꯃꯥꯅ ꯑꯩꯕꯨ ꯁꯥ ꯁꯟꯗ ꯐꯨꯕꯒꯨꯝꯅ ꯐꯨꯕꯤꯔꯤꯕ꯫" ꯑꯅꯤꯇꯥꯅ, "ꯖꯤꯇꯦꯟ, ꯅꯪ ꯂꯥꯟꯖꯗ꯭ꯔꯕ ꯏꯃꯧꯁꯤꯗ ꯐꯨ ꯆꯩ ꯇꯧꯕꯤꯒꯅꯨ꯫ ꯅꯃꯥ ꯑꯩꯅ ꯂꯥꯏꯔꯖꯃꯟꯕꯒꯤ ꯅꯈꯣꯏ ꯅꯆꯤꯟ ꯅꯅꯥꯎꯄꯥ ꯃꯌꯥꯝꯕꯨ ꯃꯥꯟꯅꯕ ꯐꯤꯖꯦꯠ ꯊꯣꯟꯕ ꯉꯝꯈꯤꯗꯕꯅꯤꯀꯣ꯫ ꯑꯗꯨꯕꯨ ꯏꯃꯥꯒꯤ ꯖꯤꯇꯦꯟ, ꯅꯪꯅ ꯈꯪꯒꯗꯕꯗꯤ, ꯂꯥꯏꯔꯖꯔꯕꯁꯨ ꯅꯃꯥ ꯑꯩꯒꯤ ꯊꯃꯣꯏꯗꯗꯤ ꯅꯈꯣꯏ ꯑꯍꯨꯝꯁꯦ ꯑꯃꯠꯇꯅꯤ ꯍꯥꯏꯅ ꯈꯜꯂꯤꯀꯣ꯫ ꯁꯪꯁꯥꯔꯁꯤꯗ ꯃꯆꯥꯁꯤꯡꯕꯨ ꯃꯥꯟꯅꯕ ꯃꯤꯠꯌꯦꯡ ꯌꯦꯡꯗꯕ ꯃꯃꯥ ꯃꯄꯥ ꯂꯩꯔꯝꯒꯗ꯭ꯔꯥꯅꯦ? ꯏꯃꯥꯒꯤ ꯖꯤꯇꯦꯟ꯫" ꯖꯤꯇꯦꯟꯅ, "ꯑꯣ, ꯏꯆꯦꯒ ꯏꯆꯟꯒꯒꯤ ꯈꯟꯕꯤꯔꯕꯁꯨ ꯅꯆꯥꯅꯨꯄꯥ ꯑꯩꯒꯤꯗꯃꯛꯇꯗꯤ ꯈꯟꯕꯤꯔꯒꯅꯨꯗ꯫ ꯏꯃꯥ, ꯏꯃꯥ, ꯋꯥꯔꯤꯁꯦ ꯁꯨꯝ ꯁꯥꯡꯊꯔꯒꯨꯝꯁꯤ, ꯂꯦꯞꯂꯁꯤ ꯏꯃꯥ꯫" ꯀꯜꯄꯅꯥ ꯂꯥꯛꯇꯨꯅ, "ꯏꯃꯥ, ꯏꯅꯝꯃ ꯀꯩꯗꯧꯅꯔꯦ? ꯀꯔꯤꯒꯤꯅꯣ ꯅꯈꯣꯏꯅ ꯀꯞꯂꯤꯗꯨꯕꯣ? ꯍꯥꯏꯌꯣ ꯏꯃꯥ, ꯀꯔꯤꯒꯤ ꯀꯞꯂꯤꯅꯣ ꯍꯥꯏꯕꯅꯤ?" ꯑꯅꯤꯇꯥꯅ, "ꯀꯞꯄ ꯇꯣꯛꯏ ꯏꯃꯥꯒꯤ ꯏꯕꯦꯝꯃ, ꯏꯃꯥ ꯀꯞꯇꯦꯗ, ꯅꯪ ꯇꯥꯆꯧꯒ ꯋꯥꯔꯤ ꯑꯃꯈꯛ ꯁꯥꯟꯅꯔꯝꯕꯅꯤ꯫" ꯖꯃꯨꯅꯥ ꯀꯞꯄ ꯇꯣꯛꯏ, ꯀꯞꯅꯤꯡꯅ, "ꯏꯃꯥ꯫" ꯀꯜꯄꯅꯥꯅ, "ꯏꯃꯥ, ꯇꯥꯆꯧꯅ ꯀꯔꯤ ꯍꯥꯏꯅꯣ?" ꯑꯅꯤꯇꯥꯅ, "ꯀꯔꯤꯁꯨ ꯍꯥꯏꯗꯦꯗ꯫" ꯀꯜꯄꯅꯥꯅ ꯀꯟꯅ, "ꯀꯔꯤꯁꯨ ꯍꯥꯏꯗꯅ ꯀꯞꯄ ꯌꯥꯕ꯭ꯔꯣ?" ꯖꯤꯇꯦꯟꯗ ꯑꯣꯟꯁꯤꯟꯗꯨꯅ, "ꯇꯥꯆꯧ, ꯇꯥꯆꯧꯅ ꯑꯩꯈꯣꯏꯗ ꯌꯦꯡꯕꯤꯔꯤꯕ ꯃꯤꯠꯌꯦꯡꯁꯤꯕꯨ ꯀꯔꯤ ꯃꯤꯠꯌꯦꯡꯅꯣ?" ꯑꯅꯤꯇꯥꯅ ꯀꯞꯅꯤꯡꯅ, "ꯏꯃꯥꯒꯤ ꯏꯕꯦꯝꯃ꯫" ꯖꯃꯨꯅꯥꯅ ꯀꯞꯅꯤꯡꯅ, "ꯀꯜꯄꯅꯥ꯫" ꯀꯜꯄꯅꯥꯅ ꯀꯞꯅꯤꯡꯅ, "ꯍꯥꯏꯕꯤꯌꯨ ꯇꯥꯆꯧ, ꯑꯩꯈꯣꯏꯁꯤꯕꯨ ꯏꯃꯥ ꯑꯁꯤꯅ ꯍꯦꯛ ꯄꯣꯛꯄꯤꯕ ꯃꯆꯥ ꯉꯥꯛꯇ ꯅꯠꯇ꯭ꯔꯥꯅꯦ? ꯀꯔꯤꯒꯤꯅꯣ ꯇꯥꯆꯧꯅ ꯑꯩꯈꯣꯏꯕꯨ ꯃꯤ ꯑꯣꯏꯅ ꯎꯕꯤꯗ꯭ꯔꯤꯕꯁꯤꯕꯣ? ꯃꯤꯒꯤ ꯃꯆꯤꯟ ꯃꯅꯥꯎꯒꯤ ꯅꯨꯡꯁꯤꯅꯕ ꯃꯇꯧ ꯎꯔꯒ ꯀꯌꯥꯗ ꯀꯂꯛꯆꯕ꯫ ꯇꯥꯆꯧ, ꯅꯪ ꯑꯩꯈꯣꯏꯕꯨ ꯀꯔꯤꯃꯠꯇ ꯅꯨꯡꯁꯤꯗ꯭ꯔꯕ꯭ꯔꯣ?" ꯖꯤꯇꯦꯟꯅ ꯀꯟꯅ, "ꯑꯣ, ꯅꯨꯡꯁꯤꯗ꯭ꯔꯦ, ꯅꯨꯡꯁꯤꯗ꯭ꯔꯦ꯫ ꯑꯩꯒꯤ ꯀꯅꯥꯃꯠꯇ ꯂꯩꯇꯦ꯫" ꯖꯤꯇꯦꯟ ꯂꯥꯎꯔ ꯂꯥꯎꯔꯗꯨꯅ ꯏꯃꯨꯡꯗ ꯆꯪꯈꯤ꯫ ꯊꯣꯡ ꯀꯟꯅ ꯊꯤꯡꯕꯒꯤ ꯃꯈꯣꯟ ꯇꯥꯏ꯫ ꯀꯜꯄꯅꯥꯅ ꯀꯞꯄꯤ, "ꯇꯥꯆꯧ, ꯇꯥꯆꯧ꯫" ꯑꯅꯤꯇꯥꯅ, "ꯏꯃꯥꯒꯤ ꯏꯕꯦꯝꯃ ꯀꯜꯄꯅꯥ꯫" ꯖꯃꯨꯅꯥ ꯀꯞꯄꯤ, "ꯏꯃꯥ, ꯅꯪꯕꯨ ꯀꯔꯤ ꯇꯧꯒꯗꯕꯅꯣ? ꯑꯩ ꯍꯤꯡꯗ꯭ꯔꯦꯅꯦ ꯏꯃꯥ꯫" ꯃꯇꯥꯡ ꯑꯁꯤꯗ ꯑꯍꯥꯟꯕ ꯇꯥꯡꯀꯛꯀꯤ ꯁꯔꯨꯛ ꯑꯗꯨ ꯂꯣꯏꯁꯤꯟꯖꯔꯦ꯫ ꯑꯅꯤꯁꯨꯕ ꯇꯥꯡꯀꯛꯁꯨ ꯌꯥꯝꯅ ꯊꯨꯅ ꯈ꯭ꯋꯥꯏ ꯃꯌꯥꯝꯒꯤ ꯃꯐꯝꯗ ꯂꯥꯟꯊꯣꯛꯆꯅꯕ ꯍꯣꯠꯅꯖꯔꯛꯀꯦ꯫ ꯑꯔꯣꯏꯕꯗ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫